ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯂꯥꯏꯔꯤꯛ ꯐꯕ ꯃꯍꯩꯔꯣꯏꯁꯤꯡꯕꯨ ꯄꯨꯛꯅꯤꯡ ꯊꯧꯒꯠꯄꯅ ꯃꯈꯣꯏꯕꯨ ꯍꯦꯟꯅ ꯐꯕ ꯃꯤꯑꯣꯏ ꯑꯃꯃꯝ ꯑꯣꯏꯍꯜꯂꯛꯄꯗ ꯆꯥꯎꯅ ꯃꯇꯦꯡ ꯄꯥꯡꯒꯅꯤ꯫ ꯏꯝꯐꯥꯜꯒꯤ ꯁꯤꯡꯖꯃꯩ ꯆꯤꯉꯥꯃꯈꯥ ꯀꯝꯃ꯭ꯌꯨꯅꯤꯇꯤ ꯍꯣꯜꯗ ꯉꯁꯤ ꯂꯝꯗꯝ ꯑꯗꯨꯒꯤ ꯃꯍꯩꯔꯣꯏꯁꯤꯡꯕꯨ ꯄꯨꯛꯅꯤꯡ ꯊꯧꯒꯠꯄꯒꯤ ꯊꯧꯔꯝ ꯑꯃꯗ ꯃꯨꯈ꯭ꯌ ꯃꯟꯇ꯭ꯔꯤꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯀ꯭ꯂꯥꯁ 10 ꯑꯃꯗꯤ 12ꯀꯤ ꯄꯔꯤꯈ꯭ꯌꯥꯁꯤꯡꯗ ꯃꯥꯏ ꯄꯥꯛꯂꯕ ꯃꯍꯩꯔꯣꯏꯁꯤꯡꯗ ꯃꯅꯥ ꯄꯤꯗꯨꯅ ꯄꯨꯛꯅꯤꯡ ꯊꯧꯒꯠꯈꯤ꯫ ꯇꯨꯡꯗ ꯃꯨꯈ꯭ꯌ ꯃꯟꯇ꯭ꯔꯤꯅ ꯏꯝꯐꯥꯜ ꯇꯨꯔꯦꯜꯒꯤ ꯑꯣꯏꯅꯥꯝ ꯊꯤꯉꯦꯜꯗꯒꯤ ꯋꯥꯏꯈꯣꯝ ꯂꯩꯀꯥꯏ ꯐꯥꯎꯕꯒꯤ ꯇꯣꯔꯕꯥꯟꯒꯤ ꯐꯤꯕꯝ ꯁꯦꯝꯖꯤꯜꯂꯤꯕꯁꯤꯡ ꯑꯗꯨ ꯆꯠꯇꯨꯅ ꯌꯦꯡꯁꯤꯟꯈꯤ꯫ ꯃꯅꯤꯄꯨꯔꯒꯤ DGP Mukesh ꯁꯤꯡꯅ ꯉꯁꯤ ꯀꯥꯡꯄꯣꯛꯄꯤ ꯑꯃꯁꯨꯡ ꯁꯦꯅꯥꯄꯇꯤ ꯖꯤꯂꯥꯗ ꯆꯠꯇꯨꯅ ꯁꯥꯟꯇꯤ ꯔꯛꯁꯥꯒꯤ ꯐꯤꯕꯝ ꯌꯦꯡꯁꯤꯟꯈ꯭ꯔꯦ꯫ ꯔꯥꯖ꯭ꯌ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯍꯥꯏ, ꯈꯣꯡꯆꯠ ꯑꯗꯨꯗ DGPꯅ ꯖꯤꯂꯥꯁꯤꯡ ꯑꯗꯨꯒꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯄꯨꯂꯤꯁꯀꯤ ꯃꯀꯣꯛ ꯊꯣꯡꯕ ꯑꯣꯐꯤꯁꯔꯁꯤꯡ, ꯁꯦꯟꯇ꯭ꯔꯦꯜ ꯑꯃꯗꯤ ꯑꯥꯔꯝ ꯄꯨꯂꯤꯁꯀꯤ ꯀꯃꯥꯟꯗꯔꯁꯤꯡ ꯑꯃꯁꯨꯡ ꯃꯐꯝꯁꯤꯡ ꯑꯗꯨꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯎꯅꯗꯨꯅ ꯋꯥꯔꯤ ꯁꯥꯅꯈꯤ꯫ ꯎꯅꯕ ꯑꯗꯨꯗ DGPꯅ ꯃꯐꯝ ꯑꯗꯨꯗ ꯄꯨꯂꯤꯁꯁꯤꯡꯅ ꯃꯊꯧ ꯇꯧꯕ ꯃꯇꯝꯗ ꯃꯤꯆꯪ ꯃꯤꯈꯥꯏ ꯅꯥꯏꯗꯅ ꯊꯕꯛ ꯇꯧꯅꯅꯕ ꯄꯥꯎꯇꯥꯛ ꯄꯤꯈꯤ꯫ ꯁꯥꯟꯇꯤ ꯔꯛꯁꯥꯒꯤ ꯐꯤꯕꯝ ꯐꯒꯠꯍꯟꯅꯅꯕ ꯑꯃꯁꯨꯡ ꯃꯤꯄꯨꯝ ꯈꯨꯗꯤꯡꯃꯛ ꯑꯁꯣꯏ ꯑꯉꯥꯝ ꯌꯥꯎꯗꯅ ꯂꯩꯍꯟꯅꯅꯕ ꯄꯨꯂꯤꯁ ꯑꯃꯗꯤ ꯁꯦꯀ꯭ꯌꯨꯔꯤꯇꯤ ꯐꯣꯔꯁꯁꯤꯡꯅ ꯂꯧꯈꯠꯂꯛꯄ ꯊꯕꯛ ꯊꯧꯔꯝꯁꯤꯡꯗ ꯃꯤꯌꯥꯝꯅ ꯃꯇꯦꯡ ꯄꯥꯡꯕꯤꯅꯕꯁꯨ DGPꯅ ꯑꯥꯄꯤꯜ ꯇꯧꯈꯤ꯫ ꯑꯃꯔꯣꯝꯗ, ꯁꯦꯅꯥꯄꯇꯤ ꯖꯤꯂꯥꯒꯤ ꯇꯤ ꯈꯨꯂꯦꯟꯗ ꯍꯥꯡꯗꯣꯛꯄ ꯆꯦꯛ ꯄꯣꯁꯇꯒꯤ ꯉꯁꯤ ꯁꯦꯀ꯭ꯌꯨꯔꯤꯇꯤ ꯐꯣꯔꯁꯅ ꯃꯤꯑꯣꯏ ꯑꯅꯤꯗꯒꯤ ꯀꯥꯅꯤꯅꯤ ꯍꯥꯏꯅ ꯆꯤꯡꯅꯕ ꯄꯣꯠꯂꯝ ꯀꯤꯂꯣꯒ꯭ꯔꯥꯝ 28 ꯍꯦꯟꯅ ꯐꯥꯔꯦ꯫ ꯃꯈꯣꯏꯅ ꯊꯧꯔꯛꯄ ꯕꯣꯂꯦꯔꯣ ꯄꯤꯛꯑꯞ ꯒꯥꯔꯤ ꯑꯃꯁꯨ ꯐꯥꯒꯠꯂꯦ꯫ ꯐꯥꯔꯕ ꯃꯤꯑꯣꯏ ꯑꯅꯤ ꯑꯗꯨ ꯀꯥꯡꯄꯣꯛꯄꯤ ꯖꯤꯂꯥꯒꯤ ꯏꯔꯪ ꯄꯥꯔꯠ 2ꯗꯒꯤꯅꯤ ꯍꯥꯏꯔꯤ꯫ ꯆꯨꯔꯆꯥꯟꯗꯄꯨꯔ ꯖꯤꯂꯥꯒꯤ ꯁꯤꯡꯍꯥꯠ ꯄꯨꯂꯤꯁ ꯁ꯭ꯇꯦꯁꯟꯒꯤ ꯆꯦꯛ ꯄꯣꯁꯇꯒꯤ ꯉꯁꯤ ꯔꯥꯖ꯭ꯌ ꯄꯨꯂꯤꯁꯅ ꯃꯤꯑꯣꯏ ꯑꯅꯤ ꯕ꯭ꯔꯥꯎꯟ ꯁꯨꯒꯔ ꯀꯤꯂꯣꯒ꯭ꯔꯥꯝ 1 ꯒ꯭ꯔꯥꯝ 400ꯔꯣꯝꯒ ꯀꯣꯟꯅꯅ ꯐꯥꯔꯦ꯫ ꯃꯈꯣꯏ ꯑꯅꯤ ꯑꯗꯨ ꯅ꯭ꯌꯨ ꯂꯝꯀꯥ ꯑꯃꯁꯨꯡ ꯃꯥꯇꯥ ꯃꯣꯜꯇꯥꯝ ꯚꯤꯂꯦꯖꯇꯒꯤꯅꯤ ꯍꯥꯏꯔꯤ꯫ ꯏꯝꯐꯥꯜ ꯏꯁ ꯖꯤꯂꯥꯒꯤ ꯏꯔꯤꯜꯕꯨꯡ ꯄꯨꯂꯤꯁ ꯁ꯭ꯇꯦꯁꯟꯒꯤ ꯃꯅꯨꯡ ꯆꯟꯕ ꯂꯪꯗꯨꯝꯗꯒꯤ ꯉꯔꯥꯡ ꯁꯦꯀ꯭ꯌꯨꯔꯤꯇꯤ ꯐꯣꯔꯁꯅ KCP(MFL)ꯒꯤ ꯃꯤꯑꯣꯏ ꯑꯃ ꯐꯥꯔꯦ꯫ ꯃꯍꯥꯛ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ ꯃꯤꯑꯣꯏꯅꯤ ꯍꯥꯏꯔꯤ꯫ ꯃꯉꯣꯟꯗꯒꯤ ꯃꯔꯨ ꯃꯔꯤ ꯌꯥꯎꯕ ꯃꯦꯒꯥꯖꯤꯟꯒ ꯀꯣꯟꯅꯕ 9 MM ꯄꯤꯁꯇꯣꯜ ꯑꯃꯁꯨ ꯐꯪꯂꯦ꯫ ꯃꯔꯤꯁꯨꯕ MNCA Men's Under 19 One Day Trophy 2025-26ꯀꯤ ꯉꯁꯤ ꯈꯥꯉꯕꯣꯛ ꯄꯥꯔꯠ 3 ꯆꯦꯔꯥꯄꯨꯔ ꯄꯕ꯭ꯂꯤꯛ ꯒ꯭ꯔꯥꯎꯟꯗ ꯁꯥꯟꯅꯈꯤꯕ ꯃꯦꯆꯇ YPHUC ꯂꯂꯥꯝꯕꯨꯡ ꯃꯈꯣꯡꯅ KSDO ꯀ꯭ꯌꯥꯝꯒꯩꯕꯨ ꯋꯤꯀꯦꯠ 4ꯗ ꯊꯣꯏꯈꯤ꯫ ꯏꯟꯗꯤꯌꯟ ꯔꯤꯖꯟ ꯅꯣꯔꯗꯔꯟ ꯖꯣꯟ 2ꯒꯤ ꯀꯃꯟꯋꯦꯜꯊ ꯄꯥꯔꯂꯤꯌꯥꯃꯦꯟꯇꯔꯤ ꯑꯦꯁꯣꯁꯤꯌꯦꯁꯟꯒꯤ ꯃꯤꯐꯝ ꯍꯌꯦꯡ ꯍꯔꯤꯌꯥꯅꯥ ꯕꯤꯙꯥꯟ ꯁꯚꯥꯅ ꯌꯨꯝꯕꯨ ꯑꯣꯏꯗꯨꯅ ꯆꯥꯟꯗꯤꯒꯔꯗ ꯄꯥꯡꯊꯣꯛꯂꯒꯅꯤ꯫ ꯌꯨꯝꯁꯀꯩꯁ ꯅꯨꯃꯤꯠ ꯐꯥꯎꯕ ꯄꯥꯡꯊꯣꯛꯀꯗꯕ ꯃꯤꯐꯝ ꯑꯁꯤ ꯂꯣꯛ ꯁꯚꯥꯒꯤ ꯑꯙ꯭ꯌꯛꯁ ꯑꯣꯝ ꯕꯤꯔꯂꯥꯅ ꯍꯧꯗꯣꯛꯀꯅꯤ꯫ ꯊꯧꯔꯝ ꯑꯗꯨꯗ ꯔꯥꯖ꯭ꯌ ꯁꯚꯥꯒꯤ ꯗꯦꯄꯨꯇꯤ ꯆꯦꯌꯔꯃꯦꯟ ꯍꯔꯤꯕꯟꯁ, ꯍꯔꯤꯌꯥꯅꯥꯒꯤ ꯃꯨꯈ꯭ꯌ ꯃꯟꯇ꯭ꯔꯤ ꯅꯥꯌꯕ ꯁꯤꯡ ꯁꯥꯏꯅꯤ ꯑꯃꯁꯨꯡ ꯔꯥꯖ꯭ꯌ 15ꯗꯒꯤ ꯂꯥꯛꯄ ꯄ꯭ꯔꯤꯁꯥꯏꯗꯤꯡ ꯑꯣꯐꯤꯁꯔꯁꯤꯡ ꯑꯃꯁꯨꯡ ꯂꯦꯖꯤꯁꯂꯦꯇꯔꯁꯤꯡꯅ ꯁꯔꯨꯛ ꯌꯥꯒꯅꯤ꯫ ꯃꯤꯐꯝ ꯑꯁꯤꯒꯤ ꯃꯅꯨꯡꯗ ꯅꯦꯁꯟ ꯕꯤꯜꯗꯤꯡ, ꯕꯤꯛꯁꯤꯠ ꯚꯥꯔꯠ 2047 ꯑꯃꯁꯨꯡ ꯑꯥꯔꯇꯤꯐꯤꯁꯤꯌꯦꯜ ꯏꯟꯇꯦꯂꯤꯖꯦꯟꯁꯅꯆꯤꯡꯕꯒꯤ ꯃꯇꯥꯡꯗ ꯀꯨꯞꯅ ꯈꯟꯅ ꯅꯩꯅꯒꯅꯤ꯫ ꯏꯟꯗꯤꯌꯥ ꯏꯟꯗꯣꯅꯦꯁꯤꯌꯥ ꯖꯣꯏꯟꯠ ꯀꯃꯤꯁꯟꯒꯤ ꯃꯤꯐꯝ ꯉꯁꯤ ꯅ꯭ꯌꯨ ꯗꯦꯜꯂꯤꯗ ꯂꯣꯏꯁꯤꯟꯈ꯭ꯔꯦ꯫ ꯚꯥꯔꯠꯀꯤ ꯃꯄꯥꯟ ꯊꯧꯔꯝ ꯃꯟꯇ꯭ꯔꯤ ꯗꯣꯛꯇꯔ S Jaishankar ꯑꯃꯁꯨꯡ ꯏꯟꯗꯣꯅꯦꯁꯤꯌꯥꯒꯤ ꯃꯄꯥꯟ ꯊꯧꯔꯝ ꯃꯟꯇ꯭ꯔꯤ ꯁꯨꯒꯤꯌꯣꯅꯣꯅ ꯄꯨꯟꯅ ꯁꯚꯥꯄꯇꯤ ꯑꯣꯏꯗꯨꯅ ꯃꯤꯐꯝ ꯑꯗꯨ ꯄꯥꯡꯊꯣꯛꯈꯤ꯫ ꯇꯨꯡꯗ ꯗꯣꯛꯇꯔ ꯖꯣꯏꯁꯪꯀꯔꯅ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯍꯥꯏ, ꯚꯥꯔꯠ ꯑꯃꯁꯨꯡ ꯏꯟꯗꯣꯅꯦꯁꯤꯌꯥ ꯑꯅꯤꯃꯛꯇ ꯍꯧꯈꯤꯕ ꯆꯍꯤ ꯈꯔ ꯑꯁꯤꯗ ꯁꯦꯜ ꯊꯨꯝꯒꯤ ꯐꯤꯕꯝ ꯈꯣꯡꯖꯦꯜ ꯌꯥꯡꯅ ꯐꯒꯠꯂꯛꯄ ꯎꯕꯗ ꯑꯄꯦꯟꯕ ꯐꯣꯡꯗꯣꯛꯅꯈꯤ꯫ ꯃꯤꯐꯝ ꯑꯗꯨꯗ ꯔꯥꯖꯅꯤꯇꯤ, ꯉꯥꯛꯁꯦꯜ, ꯁꯦꯀ꯭ꯌꯨꯔꯤꯇꯤ, ꯃꯦꯔꯤꯇꯥꯏꯝ, ꯁꯤꯄꯤꯡ, ꯂꯂꯣꯟ ꯏꯇꯤꯛ, ꯐꯤꯟꯇꯦꯛ, ꯍꯛꯁꯦꯜ, ꯐꯥꯔꯃꯥꯁ꯭ꯌꯨꯇꯤꯀꯦꯜ, ꯍꯥꯔ, ꯁꯤꯛꯁꯥ, ꯂꯝꯀꯣꯏꯕ ꯑꯃꯁꯨꯡ ꯀꯂꯥ ꯁꯪꯁꯀ꯭ꯔꯤꯇꯤꯒꯤ ꯂꯝꯗ ꯇꯦꯡꯕꯥꯡ ꯄꯤꯅꯕ ꯍꯦꯟꯒꯠꯍꯟꯅꯕ ꯋꯥꯐꯝ ꯀꯌꯥꯁꯨ ꯈꯟꯅꯈꯤ꯫ ꯁꯔꯀꯥꯔꯅ ꯍꯥꯏꯔꯤ, ꯃꯥꯂꯦꯝꯒꯤ ꯑꯣꯏꯅ LPGꯒꯤ ꯃꯃꯜ ꯆꯥꯎꯅ ꯍꯦꯟꯒꯠꯂꯕꯁꯨ ꯚꯥꯔꯠꯇꯗꯤ ꯆꯥꯛ ꯊꯣꯡꯅꯅꯕ ꯒ꯭ꯌꯥꯁ ꯑꯁꯤ ꯈ꯭ꯋꯥꯏꯗꯒꯤ ꯑꯇꯥꯕ ꯃꯃꯜꯗ ꯐꯪꯍꯟꯗꯨꯅ ꯂꯥꯛꯂꯤ꯫ ꯆꯦꯔꯣꯜ ꯑꯃꯗ ꯄꯦꯇ꯭ꯔꯣꯂꯤꯌꯝ ꯑꯃꯁꯨꯡ ꯅꯦꯆꯔꯦꯜ ꯒ꯭ꯌꯥꯁ ꯃꯟꯇ꯭ꯔꯥꯂꯣꯏꯅ ꯍꯥꯏ, ꯚꯥꯔꯠꯇ LPG ꯁꯤꯂꯤꯟꯗꯔꯒꯤ ꯃꯃꯜ ꯑꯁꯤ ꯌꯨꯝꯂꯣꯟꯅꯔꯤꯕ ꯂꯩꯕꯥꯛꯁꯤꯡꯒ ꯌꯦꯡꯅꯕꯗ ꯀꯥ ꯍꯦꯟꯅ ꯍꯣꯡꯂꯤ ꯑꯃꯁꯨꯡ ꯑꯃꯦꯔꯤꯀꯥ, ꯑꯣꯁꯇ꯭ꯔꯦꯂꯤꯌꯥ ꯑꯃꯁꯨꯡ ꯀꯅꯥꯗꯥꯒꯨꯝꯕ ꯁꯦꯜ ꯊꯨꯝꯒꯤ ꯂꯝꯗ ꯀꯥ ꯍꯦꯟꯅ ꯆꯥꯎꯈꯠꯂꯕ ꯂꯩꯕꯥꯛꯁꯤꯡꯗ ꯄꯤꯔꯤꯕ ꯃꯃꯜꯗꯒꯤꯁꯨ ꯍꯟꯊꯔꯤ꯫ ꯆꯦꯔꯣꯜ ꯑꯗꯨꯅ ꯍꯥꯏ, ꯄ꯭ꯔꯙꯥꯟ ꯃꯟꯇ꯭ꯔꯤ ꯎꯖ꯭ꯋꯥꯂꯥ ꯌꯣꯖꯅꯥꯒꯤ ꯕꯦꯅꯤꯐꯤꯁꯔꯤꯁꯤꯡꯅ ꯀꯤꯂꯣꯒ꯭ꯔꯥꯝ 14 ꯒ꯭ꯔꯥꯝ 200ꯒꯤ LPG cylinder ꯑꯃꯗ ꯂꯨꯄꯥ 642 ꯈꯛꯇꯗ ꯐꯪꯂꯤ, ꯑꯗꯨꯒ ꯗꯦꯜꯂꯤꯗ ꯖꯦꯅꯔꯦꯜ ꯀꯟꯖꯨꯃꯔꯁꯤꯡꯅ ꯁꯤꯂꯤꯟꯗꯔ ꯑꯃꯗ ꯂꯨꯄꯥ 942ꯗ ꯐꯪꯂꯤ꯫ ꯃꯁꯥ ꯃꯎ ꯐꯕ ꯈꯨꯟꯅꯥꯏ ꯑꯃ ꯁꯦꯝꯒꯠꯅꯕꯒꯤꯗꯃꯛ ꯃꯤꯌꯥꯝꯗ ꯑꯐꯕ ꯇꯔꯨ ꯇꯅꯥꯟꯕ ꯆꯤꯟꯖꯥꯛ ꯐꯪꯍꯟꯕ ꯍꯥꯏꯕꯁꯤ ꯁꯔꯀꯥꯔꯒꯤ ꯑꯆꯦꯠꯄ ꯐꯤꯔꯦꯞꯅꯤ ꯍꯥꯏꯅ ꯀꯦꯟꯗ꯭ꯔꯒꯤ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯤ JP ꯅꯗ꯭ꯗꯥꯅ ꯍꯥꯏꯔꯤ꯫ ꯋꯥꯔꯜ ꯐꯨꯗ ꯁꯦꯐꯇꯤ ꯗꯦꯒ ꯃꯔꯤ ꯂꯩꯅꯅ ꯐꯣꯡꯗꯣꯛꯄ ꯋꯥꯔꯣꯜ ꯑꯃꯗ ꯁ꯭ꯔꯤ ꯅꯗ꯭ꯗꯥꯅ ꯍꯥꯏ, ꯃꯤꯌꯥꯝꯗ ꯑꯐꯕ ꯆꯤꯟꯖꯥꯛ ꯆꯥꯅꯅꯕ ꯑꯃꯁꯨꯡ ꯇꯤꯟꯖꯪ ꯀꯥꯏꯖꯪꯗꯕ, ꯃꯔꯣꯝꯗꯣꯝ ꯂꯦꯞꯆꯕ ꯉꯝꯕ ꯚꯥꯔꯠ ꯑꯃ ꯁꯦꯝꯒꯠꯅꯕ ꯍꯣꯠꯅꯒꯗꯕꯅꯤ꯫ ꯄꯥꯎ ꯂꯣꯏꯖꯔꯦ꯫